ꯕ꯭ꯔꯣ, ꯑꯩ ꯕ꯭ꯂꯣꯛ ꯇꯤ ꯇꯤ ꯇꯧꯅꯤꯡꯉꯦ, ꯑꯗꯣ ꯑꯩꯈꯣꯏ ꯃꯃꯥꯅ ꯀꯦꯃꯦꯔꯥ ꯂꯩꯕꯤꯌꯣ ꯌꯥꯗꯦ, ꯑꯗꯨꯅ ꯑꯩ ꯕ꯭ꯂꯣꯛ ꯇꯧꯕ ꯉꯝꯗ ꯂꯩ ꯍꯥꯏꯅ ꯁꯒꯨꯝꯕꯒꯤ ꯄ꯭ꯔꯣꯕ꯭ꯂꯦꯝ ꯂꯩꯔꯒꯗꯤꯀꯣ, ꯑꯩ ꯉꯁꯤ ꯕ꯭ꯂꯣꯛꯁꯤ ꯅꯈꯣꯏꯗ ꯀꯥꯟꯅꯕ ꯁꯣꯏꯗꯅ ꯐꯪꯒꯅꯤ꯫ ꯌꯨꯇꯨꯕꯔ ꯑꯃ ꯑꯣꯏꯅꯕꯒꯤꯗꯃꯛꯇ ꯄꯣꯏꯟ ꯑꯍꯨꯝ ꯂꯩ꯫ ꯁꯤꯒꯤ ꯄꯣꯏꯟ ꯑꯍꯨꯝꯁꯤꯗ ꯈꯪꯕ꯭ꯔꯥ, ꯅꯈꯣꯏꯒꯤ ꯅꯐꯝꯗꯨꯗ ꯄꯣꯏꯟ ꯑꯃ ꯍꯦꯛ ꯌꯥꯎꯔꯕ, ꯅꯍꯥꯛ ꯌꯨꯇꯨꯕꯔ ꯑꯃ ꯑꯗꯨꯝ ꯑꯣꯏꯕ ꯌꯥꯔꯦ꯫ ꯅꯝꯕꯔ 1ꯗ ꯂꯩꯔꯤꯁꯦ ꯇ꯭ꯔꯦꯚꯦꯂꯔ꯫ ꯅꯪ ꯂꯝ ꯀꯣꯏꯕ ꯌꯥꯝꯅ ꯆꯠꯂꯕ, ꯃꯤꯅ ꯆꯠꯅꯗ꯭ꯔꯤꯕ ꯃꯐꯝ꯫ ꯇ꯭ꯔꯦꯚꯦꯂꯔꯒꯤ ꯃꯇꯥꯡꯗꯗꯤ ꯌꯥꯝ ꯀꯥ ꯍꯦꯟꯅ ꯑꯦꯛꯁꯄ꯭ꯂꯦꯟ ꯇꯧꯗ꯭ꯔꯁꯨ ꯌꯥꯔꯝꯃꯅꯤ ꯍꯥꯏꯅ ꯈꯜꯂꯦ꯫ ꯍꯥꯏꯗꯤ ꯃꯌꯥꯝ ꯑꯃ ꯂꯩꯗ, ꯑꯩꯈꯣꯏ ꯕ꯭ꯂꯣꯒꯔ ꯃꯄꯥꯟꯂꯣꯝꯗ ꯂꯩꯕ ꯃꯌꯥꯝ ꯑꯃ, ꯁꯤꯗꯤ I think no need to explain, ꯃꯤꯠꯅ ꯂꯣꯏꯅ ꯎꯅ ꯂꯩꯔꯦꯗꯅ꯫ ꯑꯩꯅ ꯍꯥꯏꯔꯤꯕ ꯄꯣꯏꯟꯁꯦ ꯔꯨꯜꯗꯤ ꯅꯠꯇꯦꯀꯣ, ꯑꯩꯒꯤ ꯑꯣꯏꯕ ꯋꯥꯈꯜꯂꯣꯟꯗ ꯈꯟꯕꯗꯣ ꯑꯗꯨꯒꯤ ꯄꯣꯠꯇꯨꯅꯤ꯫ ꯄꯣꯏꯟ ꯅꯝꯕꯔ 2ꯗꯅ ꯂꯩꯁꯤꯅ ꯇꯦꯂꯦꯟ꯫ ꯅꯪꯒꯤ ꯅꯁꯥꯒꯤ ꯑꯣꯏꯕ ꯇꯦꯂꯦꯟ ꯑꯃ ꯂꯩꯖꯔꯕ, ꯄꯣꯛꯄꯗꯒꯤ ꯌꯥꯎꯖꯔꯛꯄ, ꯏꯁꯝ ꯁꯝꯅ ꯍꯥꯏꯔꯕꯗ ꯏꯁꯩꯗ ꯑꯣꯏꯕ ꯌꯥꯏ, ꯖꯒꯣꯏꯗ ꯑꯣꯏꯕ ꯌꯥꯏ, ꯈꯨꯠ ꯁꯥꯗ ꯑꯣꯏꯕ ꯌꯥꯏ, ꯋꯥ ꯉꯥꯡꯕꯗ ꯑꯣꯏꯕ ꯌꯥꯏ, ꯌꯥꯕ ꯌꯥꯕ ꯃꯌꯥꯝ ꯑꯃ ꯂꯩꯔꯦ꯫ ꯃꯤꯒ ꯃꯥꯟꯅꯗꯕ ꯈꯤꯇꯪ ꯇꯣꯞ ꯇꯣꯞꯄꯗꯣ, ꯑꯗꯨꯁꯨ ꯑꯗꯨꯛ ꯃꯇꯤꯛ ꯌꯥꯝꯅ ꯐꯖꯕ ꯄ꯭ꯂꯦꯠꯐꯣꯝ ꯑꯃ ꯑꯣꯏ꯫ ꯑꯗꯨꯒ ꯄꯣꯏꯟ ꯑꯍꯨꯝꯁꯨꯕꯗ ꯂꯩꯔꯤꯁꯤꯅ ꯑꯦꯕꯤꯂꯤꯇꯤ꯫ ꯁꯤꯗꯗꯤ ꯅꯪ ꯇꯦꯂꯦꯟ ꯂꯩꯕꯒꯤ ꯄꯣꯛꯄꯗꯒꯤ ꯀꯩꯝꯇ ꯇꯣꯞ ꯇꯣꯞꯄ ꯇꯦꯂꯦꯟ ꯑꯃ ꯄꯤꯊꯣꯔꯛꯇ꯭ꯔꯒꯁꯨꯀꯣ, ꯐꯖꯅ ꯌꯥꯔꯦ꯫ ꯍꯥꯏꯗꯤ ꯅꯪꯅ ꯍꯩꯔꯤꯕ ꯁꯤꯟꯐꯝꯗꯨꯗꯀꯣ꯫ ꯁꯤꯗꯁꯨ ꯑꯦꯛꯖꯥꯝꯄꯜ ꯄꯤꯔꯒꯅ, ꯅꯨꯄꯤꯗ ꯄꯤꯔꯒꯅ, ꯍꯥꯏꯗꯤ ꯐꯤ ꯇꯨꯕꯅꯤ ꯈꯪꯗꯦ, ꯕ꯭ꯂꯥꯎꯁ ꯇꯨꯕꯅꯤ ꯈꯪꯗꯦ, ꯃꯈꯨꯠ ꯃꯁꯥꯅ ꯀꯩꯅꯣꯝ ꯁꯥꯕꯅꯤ ꯈꯪꯗꯦ, ꯀꯩꯅꯣꯝꯃ ꯗꯤꯖꯥꯏꯅꯤꯡ ꯇꯧꯕꯅꯤ ꯈꯪꯗꯦ, ꯂꯩ ꯁꯥꯕꯅꯤ ꯈꯪꯗꯦ, ꯑꯗꯨꯒꯨꯝꯕ ꯑꯍꯩꯕꯁꯤꯡꯗꯣ ꯑꯗꯨꯝ ꯅꯝꯃꯒ ꯑꯗꯨꯝ ꯊꯥꯒꯠꯂꯛꯄ ꯌꯥꯏ꯫ ꯅꯨꯄꯥꯗ ꯑꯣꯏꯔꯒꯁꯨ ꯃꯌꯥꯝ ꯑꯃ ꯂꯩꯔꯦ, ꯁꯅꯥ ꯁꯨꯕ, ꯑꯗꯩ ꯅꯈꯣꯏ ꯅꯈꯣꯏꯅ ꯇꯧꯔꯤꯕ ꯐꯤꯜꯗꯣ, ꯅꯈꯣꯏ ꯅꯈꯣꯏ ꯇꯧꯔꯤꯕ ꯂꯥꯏꯟꯗꯣ, ꯑꯗꯨꯒꯤ ꯃꯑꯣꯡꯗꯨꯗ ꯃꯌꯥꯝꯗ ꯑꯗꯨꯝ ꯇꯥꯛꯄ꯫ ꯍꯥꯏꯗꯤ ꯁꯤꯗ ꯑꯍꯩꯕ ꯑꯩꯈꯣꯏꯅ ꯈꯪꯖ ꯍꯩꯖꯕ ꯇꯥꯛꯊꯣꯛꯄ ꯇꯥꯛꯄꯤꯕ ꯍꯥꯏꯕꯗ, ꯁꯤꯗ ꯂꯥꯏꯔꯤꯛꯀꯤ ꯃꯇꯥꯡꯗ ꯑꯣꯖꯥ ꯑꯣꯏꯔꯒ ꯇꯥꯛꯊꯣꯛꯅꯤ ꯍꯥꯏꯕ ꯈꯛꯇꯪ ꯅꯠꯇꯕ, ꯅꯪꯅ ꯍꯧꯖꯤꯛ ꯍꯧꯖꯤꯛ ꯍꯩꯔꯤꯕꯁꯤꯡ ꯄ꯭ꯂꯦꯠꯐꯣꯝꯗꯣ ꯑꯗꯨꯁꯨ ꯑꯗꯨꯝ ꯁꯦꯝꯃꯒ ꯊꯥꯒꯠꯄꯗ ꯀꯩꯁꯨ ꯀꯥꯏꯗꯦ꯫ ꯄꯔꯐꯦꯛ ꯌꯨꯇꯨꯕꯔ ꯑꯃ ꯑꯣꯏꯅꯤꯡꯂꯒꯗꯤ, ꯑꯣꯏꯒꯦ ꯍꯥꯏꯅ ꯈꯜꯂꯒꯗꯤ, ꯊꯃꯣꯏꯗ ꯀꯩꯁꯨ ꯌꯥꯝ ꯂꯨꯕ ꯅꯠꯇꯦꯗ꯫ ꯑꯍꯥꯟꯕꯗ ꯀ꯭ꯋꯥꯂꯤꯇꯤ ꯐꯣꯀꯁ ꯇꯧꯗꯦ, ꯀ꯭ꯋꯥꯟꯇꯤꯇꯤ ꯍꯥꯟꯅ ꯐꯣꯀꯁ ꯇꯧꯋꯦ꯫ ꯁꯝꯅ ꯍꯥꯏꯔꯕꯗ ꯅꯪꯒꯤ ꯚꯤꯗꯤꯑꯣ 10 ꯊꯥꯒꯠꯄ ꯃꯇꯝꯁꯤꯗ ꯈꯪꯕ꯭ꯔꯥ, ꯚꯤꯗꯤꯑꯣ ꯑꯃ ꯚꯥꯏꯔꯦꯜ ꯑꯣꯏꯕꯒꯤ ꯆꯥꯟꯁ ꯂꯩꯔꯒꯗꯤ, ꯅꯪ ꯍꯞꯇꯥ ꯈꯨꯗꯤꯡꯒꯤ ꯚꯤꯗꯤꯑꯣ ꯑꯃꯃꯝꯇꯪ ꯊꯥꯒꯠꯄ ꯑꯣꯏꯇꯥꯔꯗꯤ, ꯍꯞꯇꯥ 10 ꯂꯩꯔꯀꯥꯟꯗ ꯅꯪ ꯚꯥꯏꯔꯦꯜ ꯑꯣꯏꯕꯒꯤ ꯆꯥꯟꯁ ꯂꯩꯗꯣꯏꯅꯦ꯫ ꯑꯗꯨꯗ ꯀꯩꯒꯨꯝꯕ ꯗꯦꯂꯤ ꯅꯪꯅ ꯚꯤꯗꯤꯑꯣ ꯑꯃꯃꯝ ꯊꯥꯒꯠꯂꯛꯄ ꯑꯣꯏꯕ ꯇꯥꯔꯗꯤ, ꯅꯪ ꯅꯨꯃꯤꯠ 10ꯅꯤꯒꯤ ꯃꯅꯨꯡꯗ ꯅꯪ ꯁꯨꯡꯁꯣꯏ ꯁꯣꯏꯗꯅ ꯚꯥꯏꯔꯦꯜ ꯑꯣꯏꯗꯣꯏꯅꯦ꯫ ꯑꯗꯨꯒ ꯁꯤꯗ ꯑꯃꯨꯛ ꯌꯨꯇ꯭ꯌꯨꯕꯀꯤ ꯅꯤꯌꯣꯝ ꯑꯃꯁꯨ ꯂꯩꯔꯤꯑꯕꯀꯣ꯫ ꯔꯤꯒꯨꯂꯔ ꯚꯤꯗꯤꯑꯣ ꯊꯥꯒꯠꯄꯁꯦ ꯁꯤꯁꯤꯅ ꯄ꯭ꯔꯃꯣꯠ ꯇꯧꯕꯒꯤ ꯆꯥꯟꯁ ꯌꯥꯝ ꯋꯥꯡꯉꯦ꯫ ꯀꯦꯃꯦꯔꯥ ꯑꯃ ꯂꯩꯔꯨꯔꯒꯁꯨ ꯈꯪꯕ꯭ꯔꯥ, ꯅꯈꯣꯏꯅ ꯍꯦꯛ ꯊꯥꯡꯒꯠꯂꯒ ꯂꯝꯕꯤꯗ ꯆꯠꯂꯒ ꯋꯥ ꯉꯥꯡꯕ ꯍꯥꯏꯕꯗꯣ, ꯑꯗꯨꯒꯤ ꯊꯧꯅꯥꯗꯣ ꯅꯈꯣꯏꯗ ꯀꯩꯁꯨ ꯂꯩꯈꯤꯔꯣꯏꯕ ꯏꯍꯥꯟ ꯍꯥꯟꯅ ꯍꯧꯔꯛꯄ ꯃꯇꯝꯗ꯫ ꯏꯚꯦꯟ ꯐꯣꯟ ꯄꯥꯏꯔꯒ ꯆꯠꯂꯕꯨꯛꯇ ꯅꯈꯣꯏꯗ ꯈꯤꯇꯪ ꯀꯧꯇꯛ ꯆꯥꯅꯦꯕꯀꯣ꯫ ꯑꯗꯨꯅ ꯐꯣꯟꯗꯒꯤ ꯍꯥꯟꯅ ꯁ꯭ꯇꯥꯔꯇꯤꯡ ꯇꯧꯕꯁꯦ, ꯁꯤꯁꯦ ꯌꯥꯝ ꯊꯤ ꯐꯩ꯫ ꯑꯗꯨꯒ ꯔꯨꯝ ꯃꯅꯨꯡꯗ, ꯀꯥ ꯃꯅꯨꯡ ꯑꯃꯗ ꯐꯝꯃꯒꯇꯪ ꯁꯨꯃꯥꯏꯅ ꯀꯦꯃꯦꯔꯥꯁꯦ ꯈꯤꯜꯂꯒ ꯉꯥꯡꯕꯒꯤ ꯄꯣꯠ ꯑꯣꯏꯔꯒꯗꯤꯀꯣ, ꯑꯗꯨꯝ ꯂꯥꯏꯐ ꯇꯥꯏꯝ ꯑꯣꯏꯅ ꯁ꯭ꯃꯥꯔꯠ ꯐꯣꯟꯁꯦ ꯁꯤꯁꯤꯗꯒꯤ ꯑꯗꯨꯝ ꯚ꯭ꯂꯣꯒ ꯇꯧꯕ ꯑꯗꯨꯝ ꯌꯥꯏ꯫ ꯑꯗꯨꯝ ꯇꯧꯔ ꯆꯠꯈꯤꯕꯁꯨ ꯑꯗꯨꯝ ꯌꯥꯅꯤ꯫ ꯇꯧꯔꯒ ꯂꯩꯕ ꯃꯌꯥꯝ ꯑꯃꯁꯨ ꯂꯩꯔꯦ꯫ ꯑꯩꯈꯣꯏ ꯏꯟꯗꯤꯌꯥꯟꯒꯤ ꯌꯨꯇ꯭ꯌꯨꯕꯔꯗꯕꯨꯛꯇ ꯃꯤꯂꯤꯌꯟ ꯃꯤꯂꯤꯌꯟ ꯁꯕꯁꯀ꯭ꯔꯥꯏꯕꯔ ꯌꯧꯕ ꯁ꯭ꯃꯥꯔꯠ ꯐꯣꯟꯗꯩ ꯉꯥꯛꯇ ꯁꯦꯝꯕ ꯂꯩꯔꯦꯀꯣ꯫ ꯑꯗꯨꯒ ꯀ꯭ꯋꯥꯂꯤꯇꯤꯁꯦ ꯃꯦꯟꯇꯦꯟ ꯇꯧꯗꯕ꯭ꯔꯥ ꯍꯥꯏꯁꯨ, ꯀ꯭ꯋꯥꯂꯤꯇꯤ ꯃꯦꯟꯇꯦꯟ ꯇꯧꯋꯦ꯫ ꯑꯗꯨꯗꯤ ꯀꯔꯝ ꯀꯥꯟꯗ ꯇꯧꯔꯛꯀꯦ ꯍꯥꯏ ꯃꯇꯝꯗ, 20K, 30K ꯌꯧꯔꯛꯑꯀꯥꯟꯗꯗꯤ ꯅꯪꯁꯨ ꯌꯨꯇ꯭ꯌꯨꯕꯀꯤ ꯄ꯭ꯂꯦꯠꯐꯣꯝꯁꯤꯗ ꯈꯤꯇꯪ ꯂꯤꯕ ꯑꯃ ꯑꯣꯏꯔꯕꯅꯤꯅꯀꯣ, ꯑꯇꯣꯞ ꯑꯇꯣꯞꯄ ꯌꯨꯇ꯭ꯌꯨꯕꯔ ꯃꯌꯥꯝ ꯑꯃ ꯊꯦꯡꯅꯔꯅꯤ꯫ ꯑꯗꯨꯒ ꯂꯥꯏꯕꯛ ꯐꯔꯒꯗꯤ ꯑꯗꯨꯝ ꯅꯪꯉꯣꯟꯗꯁꯨ ꯀꯣꯟꯇꯦꯛ ꯂꯥꯛꯀꯅꯤ, "ꯑꯦ, ꯁꯤꯒꯤ ꯗꯨꯀꯥꯟꯁꯤ ꯑꯝꯇꯪ ꯅꯝꯕꯤꯌꯨ", ꯅꯠꯇ꯭ꯔꯒꯅ "ꯁꯨꯃꯥꯏꯅ ꯃꯦꯀꯞ ꯑꯝꯇ ꯇꯧꯗꯣꯔꯤ, ꯐꯣꯇꯣ ꯁꯨꯠ ꯑꯝꯇ ꯇꯧꯗꯣꯔꯤ, ꯁꯤꯒꯤꯁꯦ ꯑꯝꯇ ꯅꯝꯕꯤꯌꯨ" ꯑꯗꯥꯅ ꯀꯣꯟꯇꯦꯛ ꯂꯥꯛꯄ ꯃꯇꯝꯗꯗꯤꯀꯣ, ꯐꯣꯟꯗꯒꯤ ꯅꯝꯕ ꯍꯥꯏꯁꯦ ꯌꯥꯗꯕꯕꯨꯗꯤ ꯂꯩꯇꯦꯀꯣ, ꯌꯥꯕꯨꯗꯤ ꯌꯥꯏ, ꯀꯩꯁꯨꯕꯨ ꯀꯥꯏꯗꯦ꯫ ꯑꯗꯨ ꯇꯥꯔꯁꯨ ꯅꯪꯒꯤ ꯋꯥꯈꯜꯂꯣꯟꯗ ꯈꯤꯇꯪ ꯅꯨꯡꯉꯥꯏꯇꯕ, ꯈꯤꯇꯪ ꯃꯅꯤꯡ ꯍꯟꯊꯔꯛꯄꯒꯤ ꯋꯥꯈꯜꯂꯣꯟ ꯑꯃꯗꯤ ꯂꯥꯛꯀꯅꯦꯕ꯫ ꯍꯥꯏꯗꯤ ꯃꯌꯥꯝꯅ ꯀꯦꯃꯦꯔꯥ ꯊꯥꯡꯒꯠꯂꯒ ꯅꯪꯅ ꯐꯣꯟ ꯊꯥꯡꯒꯠꯄ ꯍꯥꯏꯗꯨꯗꯤ ꯅꯪ ꯋꯥꯈꯜꯂꯣꯟꯗ ꯅꯨꯡꯉꯥꯏꯔꯣꯏꯕ꯫ ꯑꯗꯩ ꯃꯤ ꯑꯃꯒꯤ ꯐꯖꯔꯕ ꯂꯩꯇꯦꯡꯂꯕ ꯗꯨꯀꯥꯟꯗꯨꯗ ꯄ꯭ꯔꯃꯣꯠ ꯇꯧꯗꯣꯏꯅꯦꯅ ꯐꯣꯟ ꯀꯦꯃꯦꯔꯥ ꯑꯃ ꯄꯥꯏꯔꯒ ꯀꯣꯏꯆꯦꯟ ꯆꯦꯜꯂ ꯂꯩꯕꯗꯨꯗꯤ, ꯑꯗꯨꯗꯤ ꯑꯗꯨꯝ ꯈꯪꯉꯤꯗꯅꯀꯣ, ꯑꯗꯨꯝ ꯐꯥꯎꯔꯝꯅꯦꯕ꯫ ꯁꯤꯁꯤꯅꯦꯕ ꯍꯥꯏꯔꯛꯏꯁꯦ, ꯗꯥꯏꯔꯦꯛ ꯊꯦꯡꯅꯕ꯫ 30K ꯁꯕꯁꯀ꯭ꯔꯥꯏꯕꯔꯒꯤ ꯃꯅꯨꯡꯒꯤ ꯑꯣꯏꯅꯗꯤ ꯈꯪꯕ꯭ꯔꯥ, ꯁ꯭ꯃꯥꯔꯠ ꯐꯣꯟꯁꯦ ꯁꯤꯗꯒꯤ ꯍꯦꯟꯅ ꯐꯕ ꯑꯇꯣꯞꯄ ꯈꯨꯠꯂꯥꯏ ꯂꯩꯇꯦ꯫ ꯑꯗꯨꯒ ꯁꯦꯟ ꯇꯥꯟꯕꯒꯤꯗꯃꯛꯇ ꯌꯨꯇ꯭ꯌꯨꯕꯀꯤ ꯄ꯭ꯂꯦꯠꯐꯣꯝꯁꯤꯗ ꯆꯪꯉꯛꯄ ꯑꯣꯏꯔꯒꯗꯤ ꯅꯈꯣꯏ ꯑꯗꯨꯝ ꯍꯣꯠꯅꯕꯤꯌꯨꯀꯣ꯫ ꯁꯤꯗ ꯐꯠꯇꯦ ꯈꯣꯠꯇꯦ ꯑꯗꯨ ꯑꯗꯥ ꯍꯥꯏꯔꯒꯗꯤ ꯑꯃꯨꯛ ꯑꯩꯉꯣꯟꯗ ꯑꯣꯟꯁꯤꯜꯂꯒ ꯑꯃꯨꯛ ꯆꯤꯛꯂꯛꯄꯁꯨ ꯌꯥꯏ꯫ ꯑꯗꯨꯅ ꯑꯗꯨꯝ ꯍꯣꯠꯅꯕꯤꯌꯨ꯫ ꯑꯗꯨꯒ ꯒꯥꯏꯁ, ꯉꯁꯥꯏꯒꯤ ꯍꯥꯏꯈ꯭ꯔꯤꯕ ꯄꯣꯏꯟ ꯃꯉꯥ ꯃꯌꯥꯝꯗꯣ, ꯑꯗꯨꯗ ꯁꯨꯡꯌꯥꯎ ꯌꯥꯎꯗꯕ ꯃꯤꯑꯣꯏꯗꯨꯁꯨ ꯑꯗꯨꯝ ꯚ꯭ꯂꯣꯒꯔ ꯑꯣꯏꯕ ꯌꯥꯏꯀꯣ꯫ ꯀꯃꯥꯏꯅꯅꯣ ꯍꯥꯏꯔꯒꯗꯤ ꯑꯩ ꯁꯨꯃꯥꯏꯅ ꯇꯨꯝꯃꯒꯦ꯫ ꯑꯗꯨꯒ ꯁꯤꯒꯤ ꯚꯤꯗꯤꯑꯣꯁꯤ ꯌꯦꯡꯕ ꯂꯣꯏꯔꯒ ꯅꯈꯣꯏ ꯕꯕꯥ ꯃꯃꯥꯅꯗꯤ ꯀꯦꯃꯦꯔꯥ ꯂꯩꯌꯨ ꯍꯥꯏꯕꯗꯤ ꯌꯥꯗꯧ ꯃꯥꯟꯗꯦ, ꯑꯗꯨꯕꯨ ꯅꯪ ꯚ꯭ꯂꯣꯒꯔ ꯑꯃ ꯑꯣꯏꯕꯗꯤ